ꯑꯩꯒꯤ ꯏꯅꯥꯎꯁꯦ ꯀꯌꯥꯗ ꯅꯨꯡꯁꯤꯅꯣ ꯏꯆꯦ ꯍꯧꯒꯠꯄꯤꯔꯛꯑꯦꯗꯅ ꯍꯣꯏ ꯍꯣꯏ ꯑꯗꯨꯗꯤ ꯏꯆꯦ ꯑꯩ ꯆꯥ ꯂꯣꯟꯖꯔꯛꯈꯤꯒꯦ ꯆꯪꯉꯝꯃꯣ ꯑꯩꯁꯨ ꯏꯔꯨꯖꯔꯨꯈꯤꯒꯦ ꯑꯗꯨꯒ ꯆꯪꯉꯛꯑꯒꯦ 이따이 ꯆꯥꯁꯤꯗ ꯂꯩꯖꯔꯦ ꯊꯝꯃꯣ ꯇꯥꯃꯣꯒꯤꯁꯨ ꯉꯁꯤꯗꯤ ꯍꯧꯒꯠꯂꯝꯈꯤꯔꯣꯏꯅꯦ ꯍꯧꯖꯤꯛ ꯐꯥꯎꯕ ꯑꯣ ꯍꯧꯒꯠꯆꯔꯦ ꯃꯣꯏ ꯇꯥꯆꯧꯅ ꯑꯩꯕꯨ ꯑꯉꯥꯡꯁꯤꯡꯁꯤꯒꯤ ꯃꯃꯥꯡꯁꯤꯗ ꯉꯥꯡꯖꯅꯤꯡꯈꯤꯕꯁꯤꯅ ꯏꯆꯦꯒꯤꯁꯨ ꯁꯤꯗ ꯂꯩꯔꯦ ꯍꯣꯏ ꯊꯝꯃꯣ ꯅꯪꯁꯨ ꯁꯤꯗ ꯐꯝꯃꯨ ꯂꯥꯛꯑꯣ ꯊꯣꯏꯕ ꯑꯩꯗꯤꯅꯦ ꯏꯅꯥꯎꯅꯨꯄꯤ ꯂꯤꯛꯂꯥꯁꯦ ꯊꯤꯅꯒ ꯇꯧꯕ ꯌꯥꯔꯣꯏꯀꯣ ꯑꯁ ꯏꯇꯩꯃ ꯑꯗꯨꯕꯨꯗꯤ ꯂꯤꯛꯂꯥꯁꯦ ꯑꯩꯒꯤꯗꯤꯅꯦ ꯊꯋꯥꯏꯒꯤ ꯃꯕꯦꯝꯃꯅꯤ ꯌꯥꯝ ꯂꯨꯅ ꯇꯧꯗꯣꯏꯖꯥꯅꯤꯗ ꯏꯀꯥꯏꯕꯗꯤ ꯈꯔ ꯈꯪꯅꯁꯤꯗ ꯅꯣꯏꯕꯨ ꯆꯥꯛ ꯏꯁꯤꯡ ꯍꯣꯠꯅꯔꯨꯔꯣꯗ ꯊꯕꯛ ꯊꯦꯡꯈ꯭ꯔꯅꯤ ꯍꯣꯏ ꯐꯅꯤ ꯂꯤꯛꯂꯥ ꯆꯪꯉꯁꯤꯔꯥ ꯐꯣꯇꯣꯁꯤ ꯌꯦꯡꯍꯜꯂꯣꯏꯒꯦ ꯈꯪꯅꯤ ꯆꯦ ꯀꯩ ꯏꯟꯖꯥꯡ ꯊꯣꯡꯗꯣꯏꯅꯣ ꯍꯪꯒꯥꯝ ꯊꯣꯡꯗꯣꯏꯅꯤ ꯑꯩꯁꯦ ꯍꯪꯒꯥꯝ ꯆꯥꯃꯟꯗꯅ ꯌꯥꯗ꯭ꯔꯦꯅꯦ ꯏꯁꯥꯁꯦ ꯍꯦꯟꯖꯥꯡ ꯑꯍꯥꯎꯕꯗꯤ ꯂꯩꯔꯛꯑꯣꯗꯤ ꯌꯥꯗꯦ ꯑꯗꯨꯗꯤ ꯍꯪꯒꯥꯝꯁꯤ ꯆꯥ ꯇꯥꯕ ꯄꯩꯁꯥ ꯂꯩꯇꯅ ꯀꯃꯥꯏꯅ ꯂꯩꯗꯣꯏꯅꯣ ꯑꯩꯕꯧ ꯁꯦꯜ ꯊꯣꯛꯄꯁꯨ ꯅꯠꯇꯦ ꯅꯪꯉꯣꯟꯗ ꯌꯥꯝ ꯌꯥꯎꯒꯤꯗꯥꯏꯅꯦ ꯑꯁ ꯌꯥꯎꯕꯗꯣ ꯂꯨꯄꯥ 200 ꯀꯩꯅꯣꯗꯨꯅꯁꯨ ꯍꯤꯟꯖꯥꯡ ꯂꯩꯕ ꯀꯣꯟꯅꯒꯗ꯭ꯔꯣ ꯀꯣꯟꯅꯅꯤ ꯑꯗꯨ ꯆꯦ ꯀꯩꯅꯣꯃ ꯌꯦꯡꯒꯦꯔꯥ ꯇꯨ ꯏꯃꯥꯗ ꯌꯦꯡꯍꯜꯂꯨꯔꯒꯦꯀꯣ ꯌꯦꯡꯍꯜꯂꯨꯅꯨ ꯌꯦꯡꯍꯟꯅꯤ ꯃꯁꯤ ꯑꯉꯥꯡꯁꯤ ꯌꯦꯡꯍꯜꯂꯨꯔꯒꯦ ꯌꯦꯡꯍꯜꯂꯨꯅꯤ ꯄꯤꯔꯣ ꯍꯥꯏꯕꯅꯦ ꯀꯔꯤꯅꯣꯅꯦ ꯑꯅꯤꯁꯤꯅ ꯇꯧꯔꯤꯁꯤꯕꯣ ꯍꯧꯒꯠꯂꯣꯅꯦ ꯅꯪꯕꯣ ꯃꯌꯥꯝ ꯂꯣꯏꯅ ꯊꯕꯛ ꯇꯧꯔꯤꯁꯤ ꯅꯪ ꯉꯥꯏꯍꯥꯛꯇ ꯌꯥꯎꯔꯨꯕ ꯌꯥꯗꯕ꯭ꯔꯥ ꯃꯤ ꯍꯧꯒꯠꯂꯣ ꯏꯃꯥ ꯍꯧꯖꯤꯛ ꯑꯩꯒꯤ ꯃꯪꯗꯅꯦ ꯑꯩꯈꯣꯏ ꯆꯦꯗꯣ ꯎꯔꯝꯃꯤꯕ ꯑꯗꯨꯅꯦ ꯑꯩꯈꯣꯏ ꯆꯦꯒꯤ ꯃꯅꯥꯛꯇꯅꯦ ꯑꯃꯨꯛꯇ ꯆꯠꯂꯨꯁꯤꯕ ꯍꯣꯏ ꯍꯌꯦꯡ ꯍꯦꯛꯇ ꯆꯠꯂꯨꯔꯁꯤ ꯏꯃꯥ ꯑꯗꯨꯅꯦ ꯁꯣꯏꯗꯅ ꯆꯠꯂꯨꯁꯤꯀꯣ ꯍꯣꯏ ꯆꯠꯂꯨꯁꯤ
ꯃꯣꯏ ꯇꯥꯁꯣ ꯁꯦ ꯁ꯭ꯇꯤꯒ ꯂꯣꯏ ꯇꯛ ꯂꯣꯏꯔꯕꯅꯤ ꯆꯠꯂꯨꯈꯤꯒꯦꯀꯣ ꯐꯖꯅ ꯂꯩꯔꯝꯃꯨꯀꯣ ꯇꯥꯆꯧ ꯂꯩꯁꯥ ꯄꯥꯈꯪ ꯑꯣꯏꯔꯤꯉꯩꯗ ꯔꯣꯃꯥꯟꯁ ꯋꯥꯠꯍꯧꯕꯩꯔꯥ ꯀꯩꯅꯣ ꯉꯁꯤꯗꯤ ꯔꯣꯃꯥꯟꯇꯤꯛ ꯌꯥꯝ ꯑꯣꯏꯗ ꯃꯁꯤ ꯑꯉꯥꯡꯁꯤꯗꯤ ꯊꯕꯛ ꯆꯠꯄ ꯊꯣꯛꯂꯛꯏ ꯅꯠꯇ꯭ꯔꯣ ꯆꯠꯂꯣ ꯍꯣꯏꯗ ꯐꯔꯤꯅꯤ ꯃꯇꯥꯡ ꯆꯥꯗꯅ ꯈꯠꯂꯗꯤ ꯑꯉꯥꯡ ꯃꯥꯡꯗ ꯆꯣꯞꯄ ꯅꯪ ꯇꯥꯕ ꯑꯁ ꯈꯪꯗ꯭ꯔꯦꯗ ꯇꯧꯔꯤꯁꯦ ꯑꯩꯁꯨ ꯉꯥꯏꯍꯥꯛ ꯔꯣꯃꯥꯟꯁ ꯇꯧꯔꯨꯕ ꯍꯥꯏꯕꯨ ꯆꯣꯞꯄꯦ ꯑꯗꯨꯅꯤ ꯕꯤꯠꯀ ꯂꯩꯇꯦꯍꯦ ꯑꯩ ꯆꯠꯂꯨꯈꯤꯒꯦ ꯆꯦ ꯀꯥꯏ ꯆꯠꯂꯤꯅꯣ ꯌꯥꯝ ꯅꯥꯟꯅ ꯁꯤꯗ ꯊꯕꯛ ꯑꯃ ꯆꯠꯂꯨꯕꯅꯦ ꯑꯗꯣ ꯏꯅꯥꯎꯗꯤ ꯄꯣꯠ ꯂꯩꯔꯝꯃꯤꯔꯣ ꯍꯣꯏ ꯏꯆꯦ ꯉꯥꯏꯈꯣꯅꯦ ꯅꯣꯏ ꯃꯧꯗꯨꯕꯨ ꯃꯁꯥ ꯂꯨꯝꯃꯦ ꯍꯥꯏꯗꯣ ꯆꯨꯝꯃꯕꯣ ꯍꯣꯏ ꯏꯆꯦ ꯆꯨꯝꯃꯦ ꯑꯩꯁꯨ ꯌꯥꯝ ꯍꯔꯥꯎꯋꯦ ꯏꯆꯦ ꯅꯪꯅꯗꯤ ꯍꯔꯥꯎꯖꯔꯤꯕ ꯈꯔ ꯂꯩꯔꯗꯤ ꯅꯅꯥꯎꯅꯨꯄꯤꯗꯅ ꯂꯣꯏꯅ ꯄꯥꯏꯁꯟꯈ꯭ꯔꯅꯤ ꯅꯪꯗꯤ ꯑꯉꯥꯡ ꯍꯥꯏꯔꯦ ꯌꯥꯎꯕꯁꯨ ꯅꯠꯇꯦ ꯃꯣꯏꯒꯤ ꯃꯃꯥꯝꯆꯥꯗꯨꯁꯨ ꯔꯤꯂꯤꯐ ꯀꯦꯝꯗ ꯂꯩꯒꯤ ꯍꯥꯏꯗꯥꯏꯅꯦ ꯃꯣꯏ ꯏꯃꯨꯡꯗꯣ ꯋꯥꯈꯟ ꯃꯨꯟꯅ ꯈꯜꯂꯨꯀꯣ ꯏꯆꯦꯁꯨ ꯆꯠꯂꯒꯦ 이제 그다이 ꯆꯠꯂꯤꯅꯣ ꯀꯩꯗꯧꯔꯖꯥꯠꯅꯣꯅꯦ ꯆꯦ 이비엠아 릭라 ꯀꯅꯥꯝ ꯂꯩꯇꯕ ꯖꯥꯠꯂꯅꯦ ꯇꯧꯔꯤꯁꯤꯕꯣ ꯂꯤꯛꯂꯥ 이니 ꯍꯣꯏ ꯂꯥꯛꯄꯤꯔꯤ 이비엠아 이ꯆꯥ ꯅꯨꯄꯤꯗꯨꯕꯨ ꯂꯩꯈꯤꯕ꯭ꯔꯣ ꯂꯩꯕꯅꯤ ꯀꯔꯤꯃꯨ ꯅꯤꯕ ꯂꯥꯏꯅ ꯈꯪꯗꯦꯅꯦ ꯅꯨꯡꯁꯤ ꯏꯅꯦ ꯍꯣꯏ ꯂꯥꯏꯁꯦ ꯆꯪꯍꯜꯂꯨ ꯌꯥꯗ꯭ꯔꯣ ꯇꯧꯔꯤꯁꯤ ꯌꯦꯡꯉꯨ 이마 ꯃꯣꯏ ꯆꯦꯁꯦ ꯃꯑꯣꯡ ꯑꯃꯅꯤꯅꯦ ꯍꯥꯏ ꯀꯔꯤꯝ ꯈꯜꯂꯨꯅꯨ ꯏꯅꯦ ꯍꯣꯏ ꯂꯥꯛꯄꯤꯔꯦ
ꯀꯥꯈꯠꯂꯣꯏꯅꯦ ꯆꯪꯕꯤꯔꯣ ꯍꯣꯏ ꯍꯣꯏ ꯏꯕꯨꯡꯉꯣ ꯏꯅꯦ ꯌꯥꯅꯤ ꯂꯧꯊꯣꯛꯄꯤꯔꯣ ꯑꯗꯨꯝ ꯀꯥꯈꯠꯄꯤꯔꯣ ꯌꯥꯅꯤ ꯌꯥꯅꯤꯗ ꯌꯥꯅꯤꯗ 이네 왜 정비로 좀더 펌비로 ligla bungoga ine ga laine tar ga damta tholone ine aichu ine wi mak lakning mani adubo thabak sine yadadana lapa ngamdre aise ꯍꯣꯏ ꯍꯣꯏ ꯅꯣꯡꯃ ꯃꯇꯥꯡ ꯆꯥꯕ ꯑꯃꯗ ꯍꯦꯛꯇ ꯂꯥꯛꯑꯣ ine lirikende leibasibo nungaibro 이붕어 까나나부 누가루가노다 사히 깨아 짱나 사자키바 욤 이빠 이쁘싱나 탐비람바 lau 인콘 punamakpo thadoklamlaga relief camp da laibasibu karana nungai doinone ibugo phare seine awaba wakhan camp ta khalorno aisu angama mateng pangage ini nakta laga bunga nang camp ta khalunu da nabai leisidi nangna tamni school ama khallo maduda nabai na soina tamangani ko aduga ine andaki nongni sta tolop phangani aduga kai kai no sinaba yabe ngasi masi inu pase pangraba masi taugi ngsi 나칠 그건 뭐지 파듯게 강림 뭐지 파르비 뭐지 이붕어기 와칼론세 얌파제 미 아마기 마땡 빵바 하이버세 미오이보이 코이기 짠나비 아두부 이니 호이기 라이박다디 숨도 하이나 땀람바다 ngasi saidang mi ai ba ming thon do panglare ri bugo phare sene kasu khalorno se kari ge saidang no akoi myam ni siti ni wi gi dama 하이마 그이노 쿠신 떠이시나 이제 마 이마 붕어 이비마 나나우 누파제 낭 운능이에나 강함데 낭 나낙다 쩌치에나 아두기 이마이자 헥다 하우나라가 낭 나낙다 락라버니 가시디 ine aiju tabak the grani aisu loisalogi yamta 호이 살루로 ligla ine wi ke ge no sana ba khara sinbiram 허이 때 ine adudi aichu thogi ge 이마 코이부 짝자라보 차레 토이베디 우디 타박 자크라바 마보 허이 자크레 이마 아두디 이마 코이기 짜바 tum나바 아이 하이마이라 까이놈 세마케 코 이마 야레 세무로는 파모 이붕어 낭시 제가 레허러시데나 달레다 아이 마마가 레니 아이가 레이타디코 adusa ai chije sa numi khuding ge mang de chije sa adum uingu ai dine yum da dum le boy ningure ba makeup tholak pa da ref cam da adum da reme bu ago yum da yam nungsi ko ja kappa ba 갑대다 자 kapkanu ba jena kapawraga aisu kapninge ba ja kapkanu ba ligla tabro mapan tholo hai bini ne tadra hai me ligla tholo triba nangba 제 그이 하이게 kaino nang khalise 그이노 이제 아이나 그이더라게 natte aina haibidi ayuki lai duksidi aina thare
ꯑꯩ ꯊꯕꯛ ꯆꯥꯊꯣꯛꯈ꯭ꯔꯦ ꯈꯪ ꯇꯥꯔꯗꯤ ꯀꯣꯂꯤꯛꯁꯤꯗꯁꯨ ꯅꯪ ꯂꯧꯁꯟꯕ ꯌꯥꯏꯗꯅ ꯅꯪ ꯀꯩꯗꯧ ꯂꯩꯒꯦꯕ ꯅꯪ ꯀꯩꯗꯧ ꯂꯩꯒꯦꯕ ꯍꯥ ꯀꯩꯗꯧ ꯂꯩꯒꯦꯕ ꯏꯆꯦ ꯑꯩꯗꯤ ꯍꯛꯆꯥꯡ ꯅꯨꯡꯉꯥꯏꯃꯟꯗꯗꯅ ꯂꯥꯏꯒꯤ ꯀꯣꯜꯂꯤꯛ ꯂꯧꯁꯟꯕꯗꯣ ꯀꯥꯎꯊꯣꯛꯂꯨꯔꯦ ꯑꯩꯗꯤ ꯏꯆꯦꯅ ꯂꯧꯁꯜꯂꯝꯃꯗꯨꯕꯣꯏ ꯅꯤꯡꯉꯨꯔꯦ ꯏꯁ ꯏꯅꯥꯎꯗꯤ ꯍꯟꯗꯛ ꯃꯔꯛꯁꯦ ꯋꯥ ꯉꯥꯡꯕ ꯌꯥꯝ ꯍꯩꯔꯤꯅꯦꯀꯣ ꯑꯩꯅ ꯀꯧꯕꯗ ꯀꯩꯗꯧ ꯊꯣꯛꯂꯛꯏꯕ ꯅꯥꯏ ꯍꯥꯏꯗꯤ ꯆꯠꯂꯣ ꯆꯠꯂꯣ ꯀꯣꯂꯤꯛꯁꯦ ꯂꯧꯁꯜꯂꯨꯔꯁꯣ ꯀꯩꯅꯣ ꯏꯆꯦꯅ ꯉꯁꯤ ꯇꯧꯕꯤꯔꯤꯁꯤꯕꯣ ꯍꯦ ꯋꯥ ꯌꯥꯝ ꯉꯥꯡꯅꯨ ꯑꯩꯅ ꯂꯧꯁꯜꯂꯗꯤ ꯂꯧꯁꯜꯂꯨꯔꯗꯅ ꯍꯣꯏ ꯏꯆꯦ ꯏꯆꯦ ꯉꯁꯤ ꯏꯆꯦꯅ ꯑꯩꯉꯣꯟꯗ ꯎꯠꯂꯤꯕ ꯃꯇꯧꯁꯦ ꯑꯩꯗꯤ ꯃꯪꯂ ꯇꯥꯏꯕꯪꯂ ꯈꯪꯗ꯭ꯔꯦ ꯍꯦ ꯅꯨꯡꯊꯤ ꯄꯨꯕꯁꯤꯗ ꯀꯗꯥꯏꯗꯒꯤ ꯃꯪꯅꯣ ꯇꯥꯏꯕꯪꯅꯤ ꯇꯥꯏꯕꯪ ꯃꯁꯛꯁꯤꯒ ꯀꯔꯤ ꯊꯨꯏ ꯉꯥꯡꯗ ꯁꯩꯅꯣ ꯂꯤꯛꯂꯥ ꯇꯦꯝꯃ ꯀꯩ ꯍꯥꯏꯔꯝꯃꯤꯅꯣ ꯀꯩꯁꯨ ꯍꯥꯏꯔꯝꯗꯦꯗ ꯇꯥꯃꯣ ꯅꯈꯣꯏꯅꯤ ꯃꯈꯥꯗ ꯋꯥꯔꯤ ꯁꯥꯟꯅꯕꯗꯣ ꯑꯩ ꯂꯣꯏ ꯇꯥꯖꯥꯅꯤ ꯇꯥꯃꯣ ꯇꯦꯝꯃꯅ ꯅꯉꯣꯟꯗ ꯍꯥꯏꯔꯝꯕꯗꯨ ꯍꯦ ꯀꯣꯟꯁꯤ ꯂꯧꯁꯤꯜꯂꯨ ꯅꯠꯇ꯭ꯔꯥ ꯑꯗꯒꯤꯗꯤ ꯅꯥꯏꯗꯤ ꯍꯥꯏꯔꯒ ꯑꯩꯅ ꯀꯧꯕꯗꯗꯤ ꯊꯣꯛꯂꯛꯄꯕ ꯆꯨꯝꯕ꯭ꯔꯥ ꯐꯔꯦꯁꯦ ꯐꯔꯦꯁꯦ ꯀꯣꯟꯗꯣ ꯊꯝꯖꯤꯟꯖꯔꯣ ꯆꯣ ꯍꯣꯏ ꯇꯥꯃꯣ ꯍꯩꯃꯥ ꯏꯆꯦ ꯌꯥꯝ ꯊꯥꯖꯗꯤꯌꯦ ꯀꯗꯣꯝꯗꯒꯤꯅꯣ ꯀꯥꯏ ꯆꯠꯂꯨꯏꯅꯣ ꯉꯁꯤꯗꯤꯅꯦ ꯑꯩꯁꯨ ꯊꯕꯛ ꯆꯠꯇ꯭ꯔꯦꯅ ꯅꯣꯏꯗ ꯀꯣꯏꯊꯣꯔꯛꯏꯅꯦ ꯂꯥꯛꯑꯣ ꯐꯝꯃꯨ ꯐꯝꯃꯨ ꯁꯤꯗ ꯍꯣꯏ ꯍꯣꯏ ꯅꯪꯕꯨ ꯌꯥꯝ ꯅꯥꯟꯅ ꯊꯣꯛꯂꯛꯏꯁꯤꯕꯨ ꯀꯥꯏ ꯆꯠꯀꯦ ꯍꯥꯏꯅꯣ ꯍꯩꯃꯥ ꯏꯆꯦ ꯑꯩꯁꯦ ꯊꯕꯛ ꯑꯃ ꯆꯠꯀꯦ ꯇꯧꯕꯅꯦꯕ ꯑꯗꯨ ꯉꯥꯏꯈꯣꯅꯦ ꯅꯣꯏꯒꯤ ꯂꯤꯛꯂꯥꯗꯨꯕꯨ ꯂꯩꯈꯤꯕ꯭ꯔꯣ ꯂꯩꯇꯦꯗꯤ ꯏꯆꯦ ꯃꯥꯏ ꯅꯨꯄꯥꯒꯅꯦ ꯑꯩꯈꯣꯏ ꯊꯣꯏꯕꯗꯣ ꯑꯗꯨꯒ ꯍꯣꯁꯄꯤꯇꯥꯜ ꯆꯠꯈꯤ ꯑꯣ ꯐꯔꯦꯅꯦ ꯑꯗꯨꯗꯤ ꯑꯩꯅ ꯍꯥꯏꯒꯦ ꯈꯜꯂꯤꯁꯦ ꯇꯥꯟ ꯌꯥꯝ ꯆꯥꯔꯦ ꯀꯩꯅꯣ ꯏꯆꯦ ꯇꯥꯟ ꯌꯥꯝ ꯆꯥꯔꯦ ꯍꯥꯏꯕ ꯀꯩꯅꯣ ꯑꯇꯩꯒꯤ ꯅꯠꯇꯦꯗ ꯂꯤꯛꯂꯥꯒꯤ ꯃꯇꯥꯡꯗ ꯋꯥ ꯈꯔ ꯍꯥꯏꯒꯦ ꯇꯧꯕꯅꯤ ꯅꯍꯥꯟꯗꯣ ꯃꯣꯏ ꯃꯃꯥꯝꯆꯥ ꯂꯥꯛꯑꯝꯃꯦ ꯍꯥꯏꯗꯥꯏꯅꯦ ꯅꯨꯃꯤꯠꯇꯨꯗ ꯅꯪꯗꯤ ꯃꯣꯏ ꯃꯃꯥꯝꯆꯥꯅ ꯁꯥꯟꯅꯔꯤꯕ ꯋꯥꯔꯤꯗꯣ ꯇꯥꯍꯧꯕ꯭ꯔꯣ ꯇꯥꯗꯦꯗꯤ ꯏꯆꯦ ꯃꯈꯣꯏꯒꯤ ꯃꯁꯛꯁꯤꯡꯗꯣ ꯌꯦꯡꯅꯤꯡꯗꯦꯅ ꯑꯝꯇ ꯇꯥꯗꯦ ꯇꯣ ꯑꯗꯨꯅꯤ ꯑꯩꯅ ꯍꯥꯏꯗꯣꯏ ꯋꯥꯁꯦ ꯁꯤꯗ ꯄꯣꯞ ꯇꯥꯔꯦ ꯃꯈꯣꯏꯅ ꯁꯥꯟꯅꯔꯤꯕ ꯋꯥꯔꯤꯗꯣ ꯏꯃꯨꯡ ꯃꯅꯨꯡꯒꯤ ꯑꯋꯥ ꯅꯨꯡꯉꯥꯏꯒꯤ ꯋꯥꯔꯤ ꯁꯥꯟꯅꯕꯗꯤ ꯑꯣꯏꯔꯝꯃꯣꯏ ꯃꯃꯥꯗꯨꯅ ꯂꯤꯛꯂꯥꯗ ꯍꯥꯏꯖꯜꯂꯝꯒꯅꯤ ꯊꯣꯏꯕꯗ ꯃꯐꯝ ꯆꯥꯕ ꯑꯃ ꯌꯦꯡꯉꯒ ꯌꯨꯝ ꯑꯃ ꯁꯥꯁꯦꯗꯅ ꯅꯪꯒꯤ ꯅꯤꯄꯥ ꯅꯤꯡꯊꯦꯝꯗꯣ ꯍꯌꯦꯡꯗꯤ ꯂꯤꯛꯂꯥ ꯑꯩꯈꯣꯏꯒꯤ ꯃꯃꯥ ꯃꯆꯥꯅ ꯂꯩꯔꯤꯕ ꯂꯤꯂꯤꯞ ꯀꯦꯝꯗꯨꯗ ꯆꯠꯂꯒ ꯃꯇꯦꯡ ꯄꯥꯡꯒꯨꯅꯤ ꯍꯥꯏꯅꯁꯨ ꯇꯥꯏ ꯀꯩꯅꯣ ꯍꯥꯏꯁꯤꯕꯣ ꯃꯈꯣꯏ ꯇꯥꯆꯧꯅꯗꯤ ꯑꯩꯉꯣꯟꯗ ꯀꯩꯝꯇ ꯍꯥꯏꯗꯦꯅ ꯑꯩꯅ ꯈꯜꯂꯦꯕ ꯃꯈꯣꯏ ꯇꯥꯆꯧꯗꯣ ꯑꯩꯅ ꯋꯥ ꯉꯥꯡꯕ ꯏꯌꯥ ꯌꯥꯗꯦꯅ ꯀꯩꯅꯣꯝ ꯏꯇꯧ ꯇꯧꯋꯦꯕ ꯈꯪꯕ꯭ꯔꯩꯁꯦ ꯁꯤꯗꯅꯦ ꯅꯪꯒꯤ ꯅꯤꯄꯥꯁꯦ ꯂꯤꯛꯂꯥꯅ ꯄꯨꯡꯁꯨꯝ ꯁꯨꯡꯒ꯭ꯔꯗꯕꯅꯤ ꯑꯣ ꯃꯥꯒꯤ ꯅꯨꯄꯥꯗ ꯅꯠꯇꯅ ꯑꯩꯒꯤ ꯅꯨꯄꯥꯁꯦ ꯌꯥꯎꯅ ꯁꯣꯃꯝꯃꯕ ꯏꯃꯥꯏ ꯄꯦꯝꯃ ꯀꯌꯥꯇ ꯉꯝꯃꯤꯕ ꯉꯥꯡꯅꯣ ꯀꯌꯥꯇ ꯇꯧ ꯉꯝꯃꯤꯅꯣ ꯌꯦꯡꯉꯣ ꯅꯨꯡꯁꯤ ꯑꯩꯒꯤ ꯋꯥꯐꯝꯁꯦ ꯂꯩꯀꯥꯏ ꯑꯃꯠꯇꯗ ꯂꯩꯃꯤꯟꯅꯩ ꯍꯥꯏꯕꯒꯤ ꯅꯨꯡꯁꯤꯗꯨꯅ ꯍꯥꯏꯕꯅꯤꯀꯣ ꯑꯗꯨꯕꯨꯅꯦ ꯏꯕꯦꯝꯃ ꯅꯪꯁꯨ ꯌꯥꯝ ꯆꯦꯛꯁꯜꯂꯨ ꯀꯅꯥꯅ ꯈꯪꯅꯤ ꯅꯪꯁꯨ ꯌꯥꯎꯅ ꯄꯨꯂꯞ ꯁꯨꯝꯈ꯭ꯔꯗꯤ
Ichi, mana sumba ngambagi mating nateda. Sidagi dine, nungsi kanano haibado. Chak chana khangange. Phare phare adudi ai su chatlage nang su thabak chakani ai do pulap chami kharasi Ichi, ai thaba kamja chalaroida. Khoido yam sauningida. o phare phare adudi nang na chatlaroi harabani na iche songu chakhrage ko Si. tas kamdawi mem ton be na kapaten bu pandana tu ebro Nuxie, nang buloy di ba na? Tholo ne, tingin ne, matam se yadre. Kaidore, loisandradi. Moi taso, ai se, isa nungai teba. Ai chalaroida. Teima, isa ngamde se kyam kan ngamdrino. Akoi punna chaminasi hairaga. Thoiba, nang saurano. Itay mase, isa nungai te tauneba. Hoi dei teima. Teima chatlaroi hairabanina. Tamoge yoin chatlaroi. Adoi teima itomta leibuto nungairoi. Likla su lejarusin. Likla. Iteima su masangam de hairabanina. Kiamdana tamoge yoin chatlaroi. Teima matongta leibuto nungairoi. Nanga khar leiminana. Hoi tamo. Tamo chatsira. Aw, chatse. Likla. Ai din hangi khangbu khangdine. Noi masin manaraga. Ni namma na lebi rili kem duda. Posei gi thin ba chali ne ba. Kaino haisibu iche ai di kaimta khangdiye. Is kem ta khangde kaina. He. Nang ni imung sida tawri ba ta singdo ai loina khangamai khali ro ha. Nang ni imung sida sanare bi lila mayam do ai khangamai khali ro ha. Nang haisni nang kai thui tawga sai no. Chak chabase amta changnaraktre kaurubana phadau maleda. Ite khusida hambiyo tamo somnumda.
ꯊꯨꯝꯁꯤꯗꯤ ꯂꯤꯛꯂꯥ ꯀꯩꯅꯣ ꯍꯤꯟꯖꯥꯡꯁꯤꯕꯣ ꯊꯨꯝꯁꯤꯕꯨ ꯀꯌꯥꯝ ꯊꯥꯛꯎꯔꯒꯦꯕ sibu kamai chadoino ba ꯑꯁ ꯀꯃꯥꯏ ꯇꯧꯅꯤ ꯏꯆꯦ ꯑꯩꯗꯤ ꯊꯨꯝꯗꯣ ꯆꯥꯡ ꯑꯃ ꯌꯦꯡꯂꯒ ꯍꯥꯞꯈꯤꯕꯅꯤ ꯀꯌꯥꯝ ꯌꯥꯛꯂꯒꯦ ꯑꯩ ꯑꯝꯇ ꯌꯦꯡꯖꯒꯦ he yare ꯀꯩꯅꯣ ꯏꯇꯩꯃ ꯑꯩꯗꯤ ꯀꯩꯁꯨ ꯇꯧꯗꯦꯅ ꯍꯣꯏꯅꯦ ꯑꯩ ꯀꯩꯁꯨ ꯇꯧꯗꯦꯅꯦ ꯑꯁꯨꯝ ꯍꯥꯎꯔꯤꯁꯤꯕꯣ ꯅꯪ ꯁꯤꯗꯤꯕ natte aina haisibu phagiraba noinigi sibu manaraga ai sibu aranba tahange tairaba ꯌꯥꯔꯦ ꯏꯇꯩꯃꯅꯅꯦ ꯀꯔꯤ ꯈꯜꯂꯤ ꯀꯔꯤ ꯇꯧꯔꯤ ꯍꯥꯏꯕꯗꯣ ꯑꯩ ꯂꯣꯏ ꯈꯪꯉꯤ ꯆꯠꯁꯤꯂꯣ ꯅꯨꯡꯁꯤ ꯀꯩꯅꯣ ꯅꯪ ꯇꯧꯏꯁꯦ ꯅꯪꯁꯦ ꯍꯟꯗꯛ ꯃꯔꯛꯇꯤ ꯀꯩꯅꯣꯝ ꯇꯧꯏꯀꯣ ꯉꯁꯤꯒꯤ ꯆꯥꯛꯁꯦ ꯑꯩ ꯍꯥꯎꯅ ꯆꯥꯒꯦ ꯈꯜꯂꯝꯕꯅꯤ ꯅꯪ ꯁꯤꯗꯤꯕ ꯇꯥꯃꯣ ꯉꯥꯏꯈꯣꯃꯤ ꯁꯦ ꯉꯥꯏꯈꯣꯃꯤ ꯊꯥꯗꯣꯛꯎꯕꯁꯦ ꯑꯁ ꯇꯥꯃꯣꯁꯤꯗꯤ ꯀꯩꯅꯣ ꯇꯥꯃꯣ ꯇꯩꯒꯩꯁꯦꯒ ꯆꯥꯛ ꯆꯥꯏꯗꯣ ꯑꯩ ꯑꯋꯥꯠ ꯑꯄꯥ ꯑꯝꯇ ꯌꯦꯡꯉꯨꯒꯦꯕ ꯁꯦ ꯈꯨꯠꯁꯦ ꯑꯝꯇ ꯊꯥꯗꯣꯛꯑꯣꯕ ꯂꯤꯛꯂꯥ ꯌꯥꯔꯦ ꯌꯦꯡꯉꯨꯔꯅꯨ ꯃꯣꯏꯅꯦ ꯃꯈꯥ ꯇꯥꯅꯅꯦ ꯀꯩꯁꯨ ꯆꯥꯔꯝꯃꯔꯣꯏꯕ ꯄꯨꯝꯅꯃꯛꯁꯦ ꯑꯩ ꯂꯣꯏ ꯈꯪꯉꯤ ꯑꯗꯨꯕꯨꯅꯦ ꯑꯩ ꯋꯥ ꯌꯥꯝ ꯉꯥꯡꯅꯤꯡꯗꯦ ꯍꯥꯏꯁꯤꯅꯤ ꯏꯆꯤꯟ ꯏꯅꯥꯎꯒꯤ ꯃꯔꯤꯁꯦ ꯑꯩ ꯊꯥꯗꯠꯄ ꯄꯥꯝꯗꯦꯕ ꯇꯥꯃꯣ ꯑꯩꯁꯨ ꯌꯨꯝꯁꯤꯗ ꯇꯥꯃꯣꯒ ꯏꯇꯩꯒ ꯂꯩꯅꯔꯤꯕ ꯃꯔꯤꯗꯣ ꯑꯩꯁꯨ ꯊꯥꯗꯠꯄ ꯄꯥꯝꯗꯦ ꯊꯥꯗꯠꯀꯦ ꯍꯥꯏꯅꯁꯨ ꯈꯟꯗꯦ ꯑꯗꯨꯕꯨ ꯍꯟꯗꯛ ꯏꯆꯦꯗ 이칸 강하우다나 헝락리바 모험 마다우세 아이수 까이 하이가다바노 강디 야리시 또 이때이마다네 까나고마 크라네 까이까이노 크라 소이드나 하이랑거니 까나데시 시와리시 사라그네 마타 사나바리 tum나바 tausilо hoi 마타세 사도리다 Nangbu larik pariro. Hoi ma. Paro. Isa dine lari haitaba yaba nati. Lari haitrabadi. Isa na tauru bataba khuding magta. Mai pakpa sungam ngamoy. Lari kanna paraga. Matik saba asauba mi ama woina ba honagadaba ni ko isa si. Hoi ma. Ima aisu yari kana paraga achawu mi ama oiraga ima bu nungaina thamdoni aduga ima akhoi yum mai chakrabado adudagi hena fajabesu saduni aduni dana sasidi adu ima cherawbodo kai numitano jijena mamangda aigi ne haidana cherawbage phuri fajaba khangau fajaba adum nerei handak tinya jijedo cherawbage laudu jalo ibungo Nangi do soidana lakani mamangda aikoi ayumda lakibado adumaina mafamsidaju soidana lakani nangi nasedo se larik se phajana patho imasu
ꯅꯪꯒꯤ ꯐꯤꯔꯣꯜ ꯑꯃꯣꯠꯄ ꯂꯩꯔꯤꯕꯁꯤꯡꯁꯦ ꯈꯔ ꯁꯨꯗꯣꯛꯄꯤꯔꯨꯔꯒꯦ ꯍꯣꯏ ꯃꯥ ꯐꯖꯗ꯭ꯔꯦ ꯌꯦꯡꯅꯤ ꯍꯩꯃꯥ, ꯏꯆꯦꯁꯤ ꯁꯤꯁꯨ ꯐꯖꯩꯅꯦ. ꯁꯤꯗꯤ ꯌꯥꯝ ꯐꯖꯕꯅꯦ ꯃꯆꯨꯁꯤ ꯑꯗꯣ ꯏꯆꯦ ꯁꯤꯁꯤꯅꯅꯦ ꯑꯩꯈꯣꯏ ꯇꯥꯆꯧꯒꯤ ꯄꯤꯗꯣꯏꯅꯦꯕꯀꯣ ꯁꯤꯁꯤꯅ ꯕꯕꯥꯒꯤ ꯑꯗꯨꯒ ꯁꯤꯁꯤꯅ ꯏꯅꯝꯃꯒꯤ ꯄꯤꯒꯦ ꯇꯧꯕꯅꯤ ꯌꯥꯝ ꯐꯖꯩꯌꯦ. ꯍꯩꯃꯥ ꯑꯗꯨ ꯏꯆꯦꯗꯤ ꯆꯠꯂꯣꯏꯗ꯭ꯔꯣ ꯑꯩꯁꯨ ꯆꯠꯇꯣꯏꯅꯦ. ꯑꯣ ꯑꯗꯣ ꯑꯩꯗꯤ ꯈꯔ ꯇꯞꯅ ꯆꯠꯂꯒꯦ. ꯑꯗꯣ ꯅꯣꯏꯒꯤ ꯑꯃꯁꯤꯗꯤ ꯆꯠꯂꯣꯏꯗ꯭ꯔꯣ? ꯑꯁ ꯈꯪꯗꯦꯗ ꯏꯆꯦ ꯆꯠꯀꯗ꯭ꯔꯥ ꯆꯠꯂꯣꯏꯗ꯭ꯔꯥ ꯋꯥꯔꯤꯒ ꯑꯝꯇ ꯁꯥꯟꯅꯗꯤꯌꯦ. 이제 라아미러. ꯍꯣꯏ ꯂꯥꯛꯑꯝꯃꯤꯅꯦ. ꯑꯗꯣ ꯂꯤꯛꯂꯥ ꯅꯪꯗꯤ ꯆꯩꯔꯥꯎꯕ ꯆꯠꯂꯣꯏꯗ꯭ꯔꯣ? ꯑꯁ ꯀꯥꯏꯗꯩꯅꯣꯗ ꯏꯆꯦ ꯕꯨꯡꯉꯣꯒꯤ ꯏꯅꯦꯒꯗꯣ ꯔꯤꯂꯤꯐ ꯀꯦꯝꯗ ꯂꯩꯕꯅꯦ. ꯑꯗꯣ ꯄꯤ ꯇꯥꯔꯗꯤ ꯃꯣꯏꯒꯤꯁꯨ ꯃꯌꯥꯝ ꯄꯤꯗ ꯌꯥꯔꯣꯏꯌꯦ. ꯑꯗꯨꯅ ꯀꯃꯥꯏ ꯄꯤꯗꯣꯏꯅꯣ? ꯑꯗꯨꯅ ꯍꯟꯗꯛꯀꯤꯗꯤꯅꯦ ꯊꯥꯖꯗꯦꯕꯣ. ꯍꯩꯃꯥ ꯂꯤꯛꯂꯥꯁꯦ ꯅꯨꯡꯉꯥꯏꯈꯤꯗ꯭ꯔ ꯃꯥꯜꯂꯦ. ꯅꯨꯡꯁꯤꯌꯦ ꯑꯗꯨꯗꯤ ꯏꯆꯦ ꯑꯃꯨꯛ ꯆꯠꯂꯒꯦꯀꯣ. ꯆꯠꯂꯒꯦꯀꯣ. ꯍꯣꯏ ꯏꯆꯦ. ꯅꯨꯡꯁꯤ ꯄꯣꯠ ꯆꯩꯁꯦ ꯀꯗꯥꯏ ꯄꯨꯗꯣꯏꯕ? ꯃꯣꯏ ꯇꯥꯆꯧ ꯍꯌꯦꯡꯅꯦ ꯆꯩꯔꯥꯎꯕꯒꯤ ꯄꯣꯠ ꯊꯤꯜꯂꯨꯗꯣꯏꯅꯤ ꯀꯩꯅꯣ. ꯑꯣ ꯆꯩꯔꯥꯎꯕ ꯆꯠꯄꯒꯤ ꯄꯣꯠ ꯆꯩ ꯂꯩꯁꯜꯂꯤꯅꯤꯅꯦ ꯅꯪꯒꯤꯁꯦ. ꯍꯣꯏ ꯃꯣꯏ ꯇꯥꯆꯧ. ꯍꯟꯗꯛꯇꯤ ꯆꯩꯔꯥꯎꯕꯁꯦ ꯆꯠꯂꯨꯔꯅꯨ ꯃꯔꯝꯗꯤ ꯅꯅꯥꯎꯄꯤꯒꯤ ꯏꯃꯨꯡ ꯃꯅꯨꯡꯁꯨ ꯂꯤꯞ ꯀꯦꯟꯗ ꯂꯣꯏꯅ ꯂꯩꯔꯤꯕꯅꯤ. ꯑꯗꯨꯅ ꯍꯟꯗꯛꯇꯤ ꯆꯠꯄ ꯌꯥꯔꯣꯏꯀꯣ. ꯀꯩꯅꯣ ꯃꯣꯏ ꯇꯥꯆꯧ ꯍꯥꯏꯗꯨꯕꯣ? ꯑꯩꯗꯤ ꯐꯤꯁꯤꯡꯁꯦ ꯂꯣꯏ ꯂꯩꯁꯜꯂꯨꯔꯒ ꯑꯩꯗꯤ ꯆꯠꯇꯕ ꯌꯥꯔꯣꯏꯀꯣ. ꯑꯩꯗꯤ ꯌꯥꯔꯣꯏ ꯍꯥꯏꯁꯤꯅꯤ. ꯑꯩꯕꯨ ꯊꯤꯡꯕꯤꯅꯕ ꯀꯅꯥꯝ ꯂꯩꯇꯦ. ꯀꯔꯤꯕ ꯊꯤꯡꯕ ꯉꯝꯃꯣꯏꯕ? ꯑꯩꯅ ꯊꯤꯡꯒꯅꯤ. ꯍꯦ ꯃꯤꯀꯨꯞ ꯈꯨꯗꯤꯡ ꯈꯣꯡꯊꯥꯡ ꯈꯨꯗꯤꯡ ꯃꯄꯨꯔꯣꯏꯕꯁꯤꯡꯅ ꯃꯥꯒꯤ ꯅꯨꯄꯤꯁꯤꯡꯕꯨ ꯉꯥꯛꯁꯦꯜꯂꯤꯕꯅꯤ. ꯃꯁꯤꯗ ꯀꯔꯤꯒꯨꯝꯕ ꯅꯪꯅ ꯂꯝ ꯍꯦꯟꯗꯨꯅ ꯆꯠꯂꯕ ꯃꯄꯨꯔꯣꯏꯕꯗꯨꯅ ꯃꯤꯔꯥꯏꯔꯛꯄ ꯃꯇꯝꯗ ꯅꯪ ꯀꯔꯤ ꯑꯣꯏꯒꯅꯤ ꯍꯥꯏꯕꯁꯦ ꯅꯪ ꯅꯁꯥꯅ ꯈꯜꯂꯨ. ꯑꯩꯅ ꯍꯥꯏꯔꯤꯁꯤꯅꯤꯀꯣ ꯅꯪ ꯆꯠꯄ ꯌꯥꯔꯣꯏ.
Likla. Likla. Nang kaidaurage? Nang yam nuwaitraba? Kaisu tawde da tamo. Likla, nang aingod walot ka na. Nang imaithong na tariba mamida. Ay suloy na kangi. Hayo siya. Tamo, hayegse sajibu ginoong panba ꯆꯩꯔꯥꯎꯕ ꯅꯨꯃꯤꯠꯅꯤꯀꯣ ꯅꯨꯃꯤꯠ ꯑꯁꯤꯅ ꯂꯥꯛꯄꯗ ꯑꯩꯒꯤ ꯊꯃꯣꯏꯁꯤꯅ ꯑꯁꯨꯛ ꯋꯥꯔꯤꯕ ꯀꯔꯤꯒꯤꯅꯣ ꯃꯇꯝꯅ ꯌꯨꯝꯅꯥꯛ ꯁꯥꯒꯩ ꯑꯣꯟꯈ꯭ꯔꯕꯤ ꯂꯥꯟꯆꯦꯟꯅꯗꯨꯅ ꯂꯩꯔꯤꯕꯤ ꯅꯤꯡꯉꯣꯜ ꯑꯣꯏꯕꯤ ꯀꯌꯥꯒꯤ ꯊꯃꯣꯏꯗꯗꯤ ꯀꯔꯤ ꯐꯥꯎꯔꯝꯒꯅꯤ ꯇꯥꯃꯣ Tamo, handaki ꯆꯩꯔꯥꯎꯕꯁꯦ ꯑꯩꯗꯤ ꯆꯠꯄ ꯐꯪꯉꯔꯣꯏꯀꯣ Hey Angaubi, karigi chatpa phangoi-doino nangidamagta ai leisidi mama mapa mabum mapa singda khudon pot piba ngamdrabasu Satlaga awan wagi wari sanarubadi kari kaigi. Kakunu se. Se, kakunu se. Hayeng dine, ngatana ne imagi manate chatlurosi. Tamo kaidaurage? Kaisu tawde, chatsila. Nang kai chatuba? Kaino moy taso? Ai ꯆꯩꯔꯥꯎꯕꯒꯤ ꯄꯣꯠꯆꯩ ꯊꯤꯟꯖꯒꯅꯤ ꯍꯥꯏꯗꯨꯗꯤ. Kari, nang aina haibu wa indisi kayino. Aini satpa yaroi diaroi. Kaino moy taso khalisibwa? Moy taso se nahan makhaiga imam manade. Natti moy taso da liglana kari haizalamage ba. Wahum sida ko, liglaga mari kemte nede. Aini satpa yaroi diaroi. Oh, aini sapada moy taso ne thingisnedi. Liglaga mari soidani leniramgani. Kari ba? Nabuksel adu jam pikpa. Nanga lekagi mi wakhar targa imung manung tinung simaribo thadana bhona ba Hey nang kari gum yum sidagi he khong thang dokra ba Nang yum sida mon sang pe roi khanga ba lam hen ba saradna Thaiba aidine inauni pilikla se thinaga tawba yaroi ko As Taima sima Taima Adubudi Likla se Aigi dine Thawaigi Mabe mani Yam luna tawdu janida Ikai badi khaga khanga sida Moy taso thongango Moy taso Thong sa hango haiba moy taso Thong sam ta hango haiba Ai la haiba moy taso Thong sa hango haiba Moy taso Thong sam ta hango Ai la haiba moy taso Ai amon thau sa haiba moy taso Moy taso Moy taso Ai thau sa haiba
ꯅꯤꯡꯊꯦ ꯏꯅꯦ Ine, nasalan kre, isabum yare tangak yare piyo. lande isara kaidobai landoino lande Ine, aigi apikpa wakhalna machin manau oibegi maribu aina thadake khalure. Ligla, isi yam lankre, isi bo tangak piyo ko. Nachina, machin manau oibegi maribu thadake khalure. Ay yam lankre, ay bo amuk tangak piyo ke ligla. Ise na fana lalabasu nanawgi thamoidadi isebu nungsibagi mami amattasu mangdriye ise pele ima pele isa singi matausu ubuda ima pele aduni dana masi mana oibagi nungsina ba haibado natrane ningte ꯃꯥꯅꯤ ꯏꯅꯦ ꯃꯥꯅꯤ